ꯌꯦꯛꯇꯨꯅ ꯁꯦꯝꯕ ꯑꯩꯒꯤ ꯃꯄꯣꯛꯀꯤ ꯃꯌꯦꯛꯁꯤ ꯐꯖꯩꯗ ꯃꯥꯏꯀꯩ ꯑꯃꯔꯣꯝꯗ ꯈꯣꯏꯗꯥꯖꯩꯗ ꯑꯗꯨꯕꯨ ꯑꯣꯏꯔꯛꯇꯕꯁꯨ ꯅꯠꯇꯦꯀꯣ ꯊꯋꯥꯏ ꯑꯁꯤꯅ ꯈ꯭ꯋꯥꯏꯗꯒꯤ ꯄꯥꯝꯗꯕ ꯑꯣꯏꯍꯟꯅꯤꯡꯗꯕ ꯂꯝꯕꯤ ꯑꯃ ꯌꯦꯛꯇꯨꯅ ꯁꯤꯡꯅꯈ꯭ꯔꯦ ꯃꯥꯟꯅꯗꯕ ꯃꯥꯏꯀꯩ ꯑꯅꯤꯃꯛꯔꯣꯝꯗ मागी पुंसिगी पांडम येकदौरे मपोकसिंग अदुना खैदाजब मतौसिंग मोइरांग संगाइदा वारी तौरुबसिंग अदुसु हलक्लगा इमुंगदा चंगले अदुबु लमयाइका अदु हेक यौबगा थोइबा गाइथौरेगा पुन्ना चंगमिनरकबा खोंथांग अदु चप लेपि लमयाइ अदुदा लेपलिबा मचा इबुंगोगी मतौ अदु मनिंग ओइरपना लाखौबा खुमन लाकपगा गुइगांग पौगदु उइ मपा अनीदसु वारी तौदुना चंगलकपनी थोइबा फमलिबा नुपी अदुबु ममिना अमुक्तंग यंगलम माइ लैथोक्तुना इमुंगलोमदा चंगनबा खोंथांदु थांगबा हौइ तोंदोन फमलंबदगी फुक हौगतुना तनिकबा खंजेलदुना मचाबु कौजरे इमागी थोइबा थांगलंबा खोंथांग अदु चप लेपि बिबारेल होइसु लमया यौरबदा उररे तोंदोन लैरमलिबदु तोंदोन मचाबु येंगदुना मपुकनिंग तनिकना हाइजरी नमानी हाइबदा मतिक चादे हाइबा नमा खंग अदुबुने इमागी थोइबा तोंदोन वादु मखा ताबा नंद्रिङै थोइबा ममाइ शक लैसिंदुना हाइरे अहिंग थिंगबा सिदा मीगी कोलुक्ता हिंजनबा यादे हाइबा ना खंगदब्रा मफम सिदगी यामना थुनु चटको कैदौबा लाक्लिबनो हाइना फाउबा हंगदा चटलो हाइना तालिबा मचागी वादुदा तोंदोन वा मखा ताबा ngamda मथमुइ चाकना कपचेरी चाकलिबनी मचा इबुंगो मागी थमुइदसु करिगिसु चाकलोय मचाबु इंथोक्तुना थंबीबा हाइबसितबु करंबा मचागी थमुइना पेनगनी खुमन माबु ताथीना नोमदा तौखिद्री अहोइना दुम लाटली खुमन लाकपदगी तादना पुमनमक ओइदुनसु मचा हाइबा थवाइ असिगी थमुइदा अइगी अपोक्पी अइगी हौरकफम हाइबसिगी मफम अपिकपा अमा ओइरबसु चूदुना लैरिबना थोइबा ममाबुदी वरुरोइगे हाइबा ngamde पिबारल तुमिन मचा इबुंगो सारिबदा येंगली गुइगांगपौ गाइथौरैसु वांगांगदा तुमिना लेपली तोंदोन मचेंदो थक थक निकलदुना कपलदुना हाइजरे चटके इचानने इमाबु तांद्रबसु इमा चटके अदुबुने इमागी थोइबा इमा नंगोंदा वामा वादु लोइबा नंगदे थोइबा साउना प्रप्रप चंगसिन ममागी खुदांगदो ताक पाइदुना मपानदा सोरो सोरो चिंथोखी लैरिबा सिंग अदो वांगांगदे अदुबु पिबारल मकोक्तु तपना लुक्थख्रे ममा इबेमबु मंगोंदगी चुरी मखादा लाक्तने इंथोना पिरांग इहौना पेंदना हाइरे थोइबा नखोइगी नफमदा अइगी मफम अमा खाक्तुना लैरबसु इफमदा नखोइगी मफम बजेट अमत फाउबा लैते नंगदा ngangbुवा तानिंगमगनी खनब्रा चिनबालदा हु तैबी लिन अमोम नंगमबिगी वा खुमन मचा इबुंगो थोइबना तागदबु नते पुंसिगी थौदांग पुंबा कना अमतने इंसनद्रबसु हाइद्रबसु ताक्द्रबसु इदोम चटपा ngame मचा आइना तौबा खुदिंग थीगदौबदी अइगी पुंसि असिगी लंबीदी अइगी लाइगुमलबा इपाना माइकೈ चुंबी असुक सेंबा थमोइगी सेंबा नुंगसिबा मिनंबगी मचु संगदबा अइगी खुमन संगाइदा थमोइ अमोटपी कनागुंबी अमगी मफम लेते चख्रु चलो अंगोमगीदगी हलक्पगी लंबीदो फाउबा तोंदोन उंगदुना लाखिबनी मयुमदा मपुरोइबगा मचा थोइबगीदमक वारी सानादुना तुम्बा चंगनौरबनी अदुबु तोंदोन पाखतपना लांगोइ चनख्रबदा हिपथबा याद्रदुना हौगतुना खुमन संगाइदा लाकपनी तोंदोनगी सगोल थौदोक्तुना चटख्रे हाइबा पाउदो पिबासिंग अदुना पिरक्लबदा अथौबा मागी इबेमना पांगलमगदबु माइकೈ खंगबना मासु पंथदा खुमन संगाइदा लाकपनी अदुबु ओइरमलिबा मतौ अदुदा ममाइदु लुक्थदुना माइथीरबा मपा अमगम तुम्पक लेपली तोंदोन चोटलबा मिटलु अनीना मचादा येंगलगा तोलबिगम चुरी मखादुदा फमथै थोइबा थमोइदु अदु यौना पेंद्रब्रा माबु मुन्ना येंगलिबी ममाइ बेमबु येंगदुना पेंदन लौरे चटख्रो अइगी माइकೈ अमखन पंगलकनो नखोइगी नफमदगी अइदी सिख्रबदाय अइगी लाना थौरम पुंबा पांथोकपु लोइख्रबदायने
Kari niksingduna, kari oiduna, aigi nakta laktuna, gambir ki pirang ito sinthariban. Chot halam gano, thamoy amot pinang ki pirangi, marik ama, aigi kuman ki sanggayda. Wadu pendana lauram, toiba sumang batonda lepliba, mapa ibungoda, amuktang yenglam, mitlu pirang ihawna, mai layduna, mungda changki. Gay thauray so, changlay lakba, ibema anibo, haifet yenglam, toiba ki matong, ipapakat na inaki. Gaygang paude, thamoy da khajik nungay taba paujay. Macha kaina bagi, may chak na kaplibi, dondon bo ubada. Adubo maso, mama iduluk thaduna, tumina imong da changlay. Mayek sengle, mikup adoda. Kuman lakbana, macha ibungot hoy bubu, kaya mukhiyam na maru oy na kanchaduna, luna chaksana taujay haiba. Toy bagi kuman gidamag, chaktok na nganglam liba, wahay yeduna. At hau batap na janglaklaga, dondon bukon katpiduna, haugat pi. Karino, nang natawang liba sa bumama. Dondon penda na kapladuna, hay jare. Ijase, ay bungak pibangamda, ay buwaraw kreba ko'y lakba. Ay si matik jada bi mama amane, jatoy ba na, ay. Dondon makoto, tak nikba makay, karino hay na ba honajay, adubo ngamjade. Macha na jangkiba, may kayadom da yengduna, jak na kaple. Karamba mamagi thamoy na pengani, nung shiraba macha na, dati nganglam laba dudadi. Tumin na leplamba, bibarat, sor asang ba mo hondok tuna, tap na hayre. Yung nubataw biro, mitop na ukrabade, na ko'y bula na laukigani. Tunggi kanduna, kung tanga to thangbiyo. Wado haibaloy fate, tumin na leplamba at hauba, wangangda, magi ibe mabo, masapay to na hugatpi. Tondon di penda na, bibaril da hayre. Lakba, napam da lala, ayam na lankre. Ijana, mama ibu miray kre, nangamuk da wari sabiyo lakba, amuk da kautok piro, amuk da takpiyo. Mama ay na mabo, kaya magyam na ningjaba, ay na mabo kaya dinugsiba. Imagit hoy ba, nang bu intori ay na, namahay bu waraw bro. Ichaboy intok pa natiye. Ichaboy amdagi, mangki ka ni pamumat bagi, imahasok ko'y babatamse. Ay, ikong ikot si kunsalaga, ay kanda na laki ba ni toy ba? Dondon kapledo na ang aubigom, bibaril da makok nondo na makhatay. Ijasing pamda sinabi, mamahaing ondo sinabi ulak ba? Ay gay ijase. Insin kiri, bibaril nga si Pauba. Machayi be mada, may yang sindo na insin kibagom. Machayi bungo sari ba, toy bedadi, kahe na yak na bagi, wari sade. Nupa machani, ikeng do na layba. Masigi sumatakta, mahagpunong matjang layna, tamoy seng na ni jaraglaba, mikup amada. Machayi bungo na, masana yana, janglay oy jage hay na hayraglabadi kan. Bibaril macha ibungo da hena arumba matha haptuna janglay busang na hande. Karigi khangloi maso macha kaina bagi maita asuk sang bakumja kaya macha ibe mana moirang da laikhiba mikupta ipthaba ngamda ahing khuding pirang sinthana lenduna haukibani. Adabu ngasigi mikup asidadi bibaril macha ibungo thoibabu hena pamurakbagum phaure. Mamang magdada mama amana chakna machabu niraraba mikup asidadi. Matang charaba nongmagi mikup amada. Mama mapada sinagi khankiba bibaril gi achauba thamoyedo. Mikup asidadi pamubana pikshillare. Pithoke khankiba macha ibungodo bibaril hena pamurai. Tondon ga michana bangamda makok tunon thaduna maral leibagom machindu taplap kanglei. Aibu warubigan janglay ibema lakpa. Punsigi wayna ichasi phamdagi mafam amatada lapthok halleroi. Icha yaudana hingba aigi punsi mapung phararoi. Ichaga loinaduna lelakpa aigi choktharaba mapokni. Bibaril sor asangba ma hondoktuna tapna haijarami nijaba manba khondokta. Aibu warubigan aigi icha thoibase
ꯅꯈꯣꯏꯒꯤ ꯅꯐꯝꯗꯒꯤ ꯄꯨꯟꯁꯤꯒꯤ ꯑꯣꯏꯅ ꯅꯤꯖꯔꯒꯦ ꯆꯪꯂꯩ ꯏꯕꯦꯝꯃ ꯂꯩꯔꯤꯕ ꯃꯃꯥ ꯏꯕꯦꯝꯃ ꯃꯄꯥ ꯏꯕꯨꯡꯉꯣ ꯑꯍꯨꯝꯃꯛ ꯃꯔꯨ ꯂꯨꯛꯊꯔꯗꯨꯅ ꯊꯃꯣꯏ ꯆꯥꯛꯅ ꯐꯤꯔꯥꯡ ꯁꯤꯟꯊꯔꯤ ꯅꯣꯡꯉꯥꯟꯕꯒ ꯄꯟꯊꯗꯦ ꯃꯨꯛꯇꯥꯔꯩ ꯀꯪꯂꯥꯗ ꯂꯥꯛꯇꯨꯅ ꯂꯝꯌꯥꯏꯗ ꯅꯤꯡꯊꯧꯒ ꯋꯥꯔꯤ ꯇꯧꯔꯤ ꯑꯁꯦꯡꯕ ꯃꯤꯅꯣꯛ ꯑꯃꯒ ꯂꯣꯏꯅꯅ ꯏꯅꯤꯡꯊꯧ ꯂꯥꯛꯂꯤꯕ ꯂꯝꯇꯥꯒꯤ 12 ꯄꯥꯟꯕꯁꯤꯗ ꯑꯉꯣꯝꯒꯤ ꯁꯨꯃꯥꯡꯗ ꯂꯥ ꯇꯥꯖꯒꯗꯧꯔꯤ ꯑꯃꯥꯏꯕ ꯑꯃꯥꯏꯕꯤꯅ ꯈꯨꯗꯛꯇ ꯂꯦꯞꯁꯤꯜꯂꯛꯄ ꯑꯣꯏꯕꯅ ꯃꯇꯝꯗꯤ ꯈꯖꯤꯛ ꯈꯨꯌꯧꯅꯔꯤ ꯑꯗꯨꯕꯨ ꯏꯅꯤꯡꯊꯧꯒꯤꯗꯤ ꯁꯣꯏꯕ ꯌꯥꯗꯦ ꯍꯥꯏꯗꯅ ꯑꯩ ꯏꯁꯥ ꯂꯥꯛꯇꯨꯅ ꯄꯥꯎ ꯄꯨꯖꯔꯛꯈꯤꯕꯅꯤ ꯃꯆꯥ ꯏꯕꯨꯡꯉꯣ ꯃꯆꯥ ꯏꯕꯦꯝꯃꯒ ꯄꯨꯟꯅ ꯂꯦꯡꯊꯣꯛꯄꯤꯔꯛꯎꯗꯣ ꯄꯥꯔꯤ ꯌꯥꯏꯕꯁꯨ ꯅꯣꯛꯃꯤ ꯅꯣꯛꯃꯤ ꯇꯧꯗꯨꯅ ꯍꯣꯏ ꯍꯣꯏ ꯂꯥꯛꯇꯦ ꯍꯥꯏꯕ꯭ꯔꯥꯗꯣ ꯑꯩꯈꯣꯏ ꯏꯄꯟ ꯍꯣꯏꯒꯤꯕꯣ ꯄꯥꯔꯤ ꯌꯥꯏꯕ ꯋꯥꯈꯜꯗꯣ ꯉꯥꯏꯍꯥꯛ ꯈꯟꯗꯨꯅ ꯉꯁꯤ 19 ꯄꯥꯟꯕ ꯍꯌꯦꯡ 20 ꯄꯥꯟꯕ ꯍꯌꯦꯡꯒꯤ ꯃꯊꯪꯒꯤ ꯌꯥꯏꯐꯔꯕ ꯅꯣꯡꯖꯥ ꯑꯁꯤꯗꯅꯤꯀꯣ ꯑꯍꯣꯏ ꯃꯥꯅꯤ ꯏꯅꯤꯡꯊꯧ ꯑꯗꯣ ꯏꯅꯤꯡꯊꯧ ꯃꯆꯥ ꯏꯕꯨꯡꯉꯣ ꯃꯆꯥ ꯏꯕꯦꯝꯃ ꯑꯅꯤꯕꯨꯁꯨ ꯑꯩ ꯑꯃꯨꯛꯇ ꯄꯥꯎꯗꯝꯖꯔꯝꯒꯦꯕ ꯑꯗꯥꯏꯋꯥꯏꯗ ꯂꯩꯕ ꯄꯤꯕꯥ ꯑꯃꯗ ꯄꯥꯔꯤ ꯌꯥꯏꯕ ꯄꯥꯎꯖꯟꯈꯤ ꯑꯅꯤꯗꯨꯁꯨ ꯊꯣꯛꯂꯛꯇꯨꯅ ꯃꯈꯣꯏꯒꯤ ꯃꯥꯌꯣꯛꯅꯕꯗ ꯊꯥꯔꯤꯕ ꯐꯝꯐꯝ ꯇꯣꯉꯥꯟ ꯇꯣꯉꯥꯟꯕꯗ ꯐꯝꯊꯩ ꯇꯥꯏꯕꯪꯈꯣꯝꯕꯤ ꯃꯤꯠꯆꯤꯅ ꯃꯨꯛꯇꯥꯔꯩꯗ ꯍꯥꯏꯐꯦꯠ ꯌꯦꯡꯉꯤ ꯃꯨꯛꯇꯥꯔꯩꯗꯤ ꯇꯥꯏꯕꯪꯈꯣꯝꯕꯤꯗ ꯅꯣꯛꯃꯤ ꯅꯣꯛꯃꯤ ꯃꯤꯠꯌꯦꯡ ꯑꯃ ꯌꯦꯡꯂꯤ ꯄꯥꯔꯤꯡ ꯍꯦꯟꯕ ꯐꯝꯊꯔꯛꯇꯨꯅ ꯁꯠ ꯍꯥꯏꯔꯦ ꯏꯄꯟ ꯂꯥꯛꯄꯤꯔꯝꯃꯤ ꯃꯨꯛꯇꯥꯔꯩ ꯏꯊꯛ ꯊꯀꯠꯅ ꯄꯥꯔꯤꯡ ꯍꯦꯟꯕꯗ ꯑꯣꯟꯁꯤꯟꯗꯨꯅ ꯍꯥꯏꯔꯦ ꯍꯣꯏ ꯃꯆꯥ ꯏꯕꯨꯡꯉꯣ ꯃꯆꯥ ꯏꯕꯦꯝꯃꯗ ꯋꯥ ꯑꯃꯇꯪ ꯄꯥꯎꯗꯝꯖꯔꯒꯦ ꯈꯟꯗꯨꯅ ꯑꯩꯅ ꯀꯧꯖꯕꯅꯤ ꯍꯥꯏꯌꯨ ꯇꯥꯁꯤ ꯃꯨꯛꯇꯥꯔꯩ ꯇꯥꯏꯕꯪꯈꯣꯝꯕꯤꯅ ꯌꯦꯡꯂꯣꯏꯒꯦ ꯉꯝꯗꯦ ꯑꯗꯨꯕꯨ ꯐꯣꯡꯅ ꯌꯦꯡꯕꯁꯨ ꯉꯝꯗ ꯃꯃꯤꯠꯇꯨ ꯅꯥꯀꯜꯗ ꯑꯃꯨꯛ ꯈꯞ ꯈꯞꯇꯨꯅ ꯌꯦꯡꯗꯨꯅ ꯃꯥꯒꯤ ꯎꯁꯣꯞꯀꯤ ꯋꯥꯗꯨ ꯍꯥꯏꯔꯛꯏ ꯎꯏ ꯇꯥꯏꯕꯪꯈꯣꯝꯕꯤꯒꯤ ꯃꯥꯏꯊꯣꯡꯗ ꯏꯋꯥ ꯋꯥꯕꯒꯤ ꯃꯃꯤ ꯑꯃ ꯇꯥꯔꯤꯕꯗꯨ ꯑꯁꯦꯡꯕ ꯑꯋꯥꯕ ꯁꯥꯕꯒꯤ ꯃꯃꯤ ꯍꯥꯏꯕꯗꯤ ꯈꯪꯖꯕ ꯅꯠꯇꯦ ꯃꯨꯛꯇꯥꯔꯩ ꯊꯃꯣꯏꯗꯨ ꯍꯦꯛ ꯄꯦꯟꯖꯩ ꯃꯨꯛꯇꯥꯔꯩꯒꯤ ꯋꯥꯗꯨꯗ ꯄꯥꯔꯤꯡ ꯍꯦꯟꯕ ꯃꯀꯣꯛꯇꯨ ꯈꯖꯤꯛ ꯅꯣꯝꯃꯤ ꯃꯨꯛꯇꯥꯔꯩꯁꯨ ꯃꯈꯥ ꯇꯥꯏ ꯁꯣꯏꯗꯅ ꯂꯦꯡꯕꯤꯔꯛꯎ ꯃꯆꯥ ꯏꯕꯦꯝꯃꯗꯤ ꯑꯩꯒꯤ ꯑꯉꯣꯝꯂꯣꯝꯗ ꯑꯃꯨꯛꯇ ꯈꯣꯡꯁꯥꯜꯂꯛꯇ꯭ꯔꯤ ꯇꯥꯏꯕꯪꯈꯣꯝꯕꯤ ꯃꯤꯅꯣꯛ ꯑꯃ ꯂꯩꯇꯦꯡꯗꯨꯅ ꯍꯥꯏꯔꯦ ꯂꯥꯛꯈ꯭ꯔꯦ ꯑꯉꯥꯡ ꯑꯣꯏꯔꯤꯉꯩ ꯍꯣꯏ ꯀꯨꯏꯕꯗꯤ ꯀꯨꯏꯔꯦ ꯀꯨꯝꯖꯥ ꯃꯁꯤꯡ ꯌꯥꯝꯈ꯭ꯔꯦ ꯑꯉꯣꯝ ꯃꯥꯏꯀꯩ ꯄꯥꯡꯈꯤꯗꯕ ꯁꯣꯏꯗꯅ ꯂꯥꯛꯄꯤꯌꯨ ꯀꯣꯏꯕꯤꯔꯣ ꯃꯔꯛꯇꯁꯨ ꯇꯥꯏꯕꯪꯈꯣꯝꯕꯤ ꯅꯣꯛꯃꯤ ꯅꯣꯛꯃꯤ ꯇꯃꯛ ꯇꯧꯔꯛꯏ ꯇꯟꯖꯥ ꯑꯗꯨꯗ ꯊꯥꯕꯜꯂꯩꯅ ꯆꯥ ꯄꯨꯗꯨꯅ ꯂꯥꯛꯏ ꯆꯥꯗꯨ ꯃꯊꯪ ꯃꯊꯪ ꯊꯝꯂꯝꯃꯤ ꯃꯨꯛꯇꯥꯔꯩꯒꯤ ꯃꯄꯥꯗ ꯊꯝꯂꯛꯄꯗ ꯃꯨꯛꯇꯥꯔꯩꯗ ꯌꯦꯡꯂꯛꯏ ꯃꯨꯛꯇꯥꯔꯩꯁꯨ ꯊꯥꯕꯜꯂꯩꯗ ꯑꯃꯨꯛꯇꯪ ꯌꯦꯡꯗꯨꯅ ꯋꯥꯍꯪ ꯑꯃ ꯏꯪꯒꯤꯠꯅ ꯍꯪꯉꯤ ꯊꯥꯕꯜꯂꯩꯁꯨ ꯃꯃꯤꯠ ꯀꯨꯞꯇꯨꯅ ꯄꯥꯎꯈꯨꯝ ꯑꯣꯏꯅ ꯄꯤꯔꯝꯃꯤ ꯃꯨꯛꯇꯥꯔꯩ ꯄꯟꯊꯗꯦ ꯇꯥꯏꯕꯪꯈꯣꯝꯕꯤꯒꯤ ꯆꯥ ꯑꯗꯨꯗ ꯌꯦꯡꯗꯨꯅ ꯃꯈꯣꯏ ꯑꯅꯤꯗꯁꯨ ꯄꯨꯂꯞ ꯍꯥꯏꯔꯛꯏ ꯆꯥꯛ ꯄꯥꯏꯕꯤꯌꯨ ꯏꯅꯤꯡꯊꯧ ꯃꯆꯥ ꯏꯕꯨꯡꯉꯣ ꯃꯆꯥ ꯏꯕꯦꯝꯃ ꯎꯁꯣꯞꯀꯤ ꯄꯥꯎꯗꯨ ꯃꯣꯏꯔꯥꯡ ꯁꯪꯒꯥꯏꯗꯁꯨ ꯌꯦꯜꯂꯝꯂꯦ ꯀꯦꯕ ꯑꯃꯨꯛ ꯍꯟꯅ ꯏꯕꯣꯍꯜꯗ ꯍꯥꯏꯖꯕ ꯇꯥꯔꯔꯤ ꯑꯗꯨꯕꯨ ꯏꯕꯣꯍꯜ ꯃꯆꯥꯅ ꯉꯝꯂꯔꯣꯏ ꯍꯥꯏꯔꯕꯗ ꯀꯦꯕꯗ ꯃꯀꯣꯛ ꯅꯣꯟꯗꯨꯅ ꯉꯥꯛꯄꯤꯅꯕ ꯍꯥꯏꯖꯔꯤ ꯑꯗꯨꯕꯨ ꯀꯦꯕ ꯃꯥꯒꯤ ꯎꯄꯥꯏ ꯂꯩꯇꯦ ꯃꯥꯒꯤ ꯃꯥꯏꯗꯤ ꯆꯣꯞꯄ ꯌꯥꯗꯦ ꯃꯇꯥꯒꯨꯝ ꯏꯕꯣꯍꯜꯒꯤ ꯁꯪꯒꯥꯏꯃꯛꯇꯗ ꯂꯥꯛꯇꯨꯅ ꯂꯤꯡꯖꯦꯜ ꯊꯣꯏꯕꯤꯗ ꯍꯥꯏꯖꯔꯤ ꯏꯕꯦꯝꯃ ꯏꯄꯥꯒꯤ ꯃꯥꯏꯁꯦ ꯑꯔꯣꯏꯕ ꯑꯣꯏꯅ ꯑꯃꯨꯛꯇꯒ ꯉꯥꯛꯄꯤꯌꯨ ꯏꯆꯥꯕꯨ ꯑꯁꯨꯝ ꯆꯤꯡꯁꯤꯟꯗꯨꯅ ꯁꯤꯖꯤꯟꯅꯩ ꯍꯥꯏꯅ ꯏꯆꯥꯅ ꯋꯥꯔꯧꯒꯅꯨ ꯏꯆꯥꯁꯨ ꯌꯥꯎꯗꯕ ꯌꯥꯗꯦ ꯍꯥꯏꯅ ꯑꯉꯣꯝ ꯂꯥꯛꯄꯅ ꯍꯩꯔꯝꯕꯒꯤ ꯀꯅꯥ ꯑꯃꯠꯇ ꯆꯤꯠꯊꯗꯅ ꯈꯣꯏꯔꯝꯗꯨꯅ ꯍꯥꯏꯖꯔꯝꯃꯤ ꯏꯕꯦꯝꯃ ꯑꯩ ꯎꯄꯥꯏ ꯂꯩꯇꯗꯨꯅ ꯇꯧꯕꯅꯤ ꯏꯆꯥꯅ ꯏꯄꯥꯒꯤ ꯃꯇꯦꯡꯁꯦ ꯑꯔꯣꯏꯕ ꯑꯣꯏꯅ ꯑꯃꯨꯛꯇꯪꯒ ꯄꯥꯡꯕꯤꯌꯨꯕ ꯉꯁꯥꯏꯗꯒꯤ ꯍꯟꯖꯤꯟ ꯍꯟꯖꯤꯟ ꯉꯥꯡꯅꯔꯦ ꯑꯗꯨꯕꯨ ꯂꯤꯡꯖꯦꯜ ꯊꯣꯏꯕꯤꯒꯤ ꯑꯩ ꯉꯝꯖꯔꯔꯣꯏ ꯑꯩꯕꯨ ꯉꯥꯛꯄꯤꯌꯨ ꯍꯥꯏꯕ ꯋꯥꯗꯣ ꯀꯦꯕ ꯄꯦꯟꯖꯗ꯭ꯔ ꯃꯥꯜꯂꯤ ꯍꯥꯏꯖꯕꯒꯤ ꯃꯑꯣꯡꯗ ꯑꯃꯨꯛꯁꯨ ꯃꯈꯥ ꯇꯥꯔꯛꯂꯤꯕꯗꯣ ꯃꯥꯡꯒꯣꯜꯗ ꯇꯨꯃꯤꯟꯅ ꯂꯦꯞꯂꯤꯕ ꯏꯕꯣꯍꯜ ꯋꯥ ꯍꯥꯏꯐꯝ ꯈꯪꯗ ꯃꯔꯨ ꯂꯨꯞꯊꯗꯨꯅ ꯂꯩ ꯁꯪꯒꯥꯏꯁꯨ ꯃꯆꯦꯒꯤ ꯃꯈꯨꯠ ꯑꯣꯏ ꯊꯪꯕꯗꯨꯗ ꯀꯣꯜꯂꯗꯨꯅ ꯃꯅꯥꯛꯇ ꯂꯦꯞꯂꯗꯨꯅ ꯃꯆꯦꯗ ꯑꯃꯨꯛ ꯌꯦꯡ ꯀꯦꯕꯗ ꯑꯃꯨꯛ ꯌꯦꯡ ꯇꯧꯗꯨꯅ ꯂꯩ ꯂꯤꯡꯖꯦꯜ ꯊꯣꯏꯕꯤ ꯁꯣꯔ ꯑꯁꯥꯡꯕ ꯑꯃ ꯍꯣꯟꯗꯣꯛꯇꯨꯅ ꯇꯞꯅ ꯏꯀꯥꯏ ꯈꯨꯝꯅꯅ ꯍꯥꯏꯔꯛꯏ ꯑꯩꯅ ꯍꯥꯏꯖꯕꯗꯨꯅꯤ ꯃꯣꯏꯔꯥꯡ ꯂꯥꯛꯄ ꯊꯕꯛ ꯑꯁꯤꯒꯤ ꯃꯇꯥꯡꯗ ꯑꯩ ꯀꯌꯥꯔꯛ ꯍꯟꯅ ꯆꯣꯞꯄ ꯅꯪꯈ꯭ꯔꯦ ꯈꯪꯗꯦ ꯑꯩꯅ ꯏꯀꯥꯏ ꯊꯤꯒꯟꯕꯤ ꯑꯣꯏꯕꯒꯤꯔ ꯃꯥꯏ ꯁꯣꯟꯕꯒꯤꯔ ꯍꯥꯏꯕꯗꯨꯃꯗꯤ ꯑꯗꯨꯕꯨ ꯃꯤꯅ ꯑꯩꯕꯨ ꯆꯤꯡꯅꯕ ꯃꯥꯟꯕ ꯃꯤꯅꯝꯗꯨꯅ ꯊꯕꯛ ꯇꯧꯕꯤꯀꯣ ꯍꯟꯖꯤꯟ ꯍꯟꯖꯤꯟ ꯎꯕꯤꯕ ꯍꯣꯏ
ꯑꯩ ꯃꯗꯨꯒꯤꯗꯤ ꯀꯔꯤꯁꯨ ꯈꯟꯖꯗꯦ ꯑꯩꯅ ꯅꯣꯡꯃꯇ ꯀꯅꯥꯗ ꯂꯥꯜꯂꯨꯗꯕꯅ ꯑꯗꯨꯕꯨ ꯃꯣꯏꯔꯥꯡ ꯂꯥꯛꯄ ꯑꯩꯁꯨ ꯃꯄꯣꯛ ꯑꯃ ꯄꯣꯛꯇꯨꯅ ꯃꯤꯌꯥꯝ ꯃꯔꯛꯇ ꯇꯤꯜꯂꯨꯔꯕꯅ ꯃꯄꯣꯛ ꯑꯁꯤꯅ ꯂꯩꯔꯤꯕ ꯃꯈꯩ ꯏꯁꯥ ꯏꯇꯣꯝꯇ ꯏꯔꯥꯜ ꯐꯥꯎꯖꯕ ꯊꯕꯛ ꯑꯁꯤꯗꯤ ꯑꯩ ꯇꯧꯔꯔꯣꯏꯒꯦ ꯍꯥꯏꯅ ꯈꯜꯂꯤ ꯑꯩꯕꯨ ꯉꯥꯛꯄꯤꯌꯨꯗꯣ ꯃꯣꯏꯔꯥꯡ ꯂꯥꯛꯄꯒꯤ ꯃꯥꯌꯣꯛꯇ ꯍꯪꯒꯠꯅ ꯍꯥꯏꯖꯕ ꯅꯠꯆꯗꯦ ꯂꯥꯏꯔꯕꯤ ꯑꯩꯒꯤꯁꯨ ꯄꯨꯟꯁꯤ ꯑꯃ ꯍꯤꯡꯖꯕ ꯍꯥꯏꯕꯗꯨ ꯃꯣꯏꯔꯥꯡ ꯂꯥꯛꯄꯗ ꯄꯥꯎꯗꯝꯖꯕꯅꯤ ꯀꯦꯕ ꯎꯄꯥꯏ ꯂꯩꯇ ꯂꯤꯡꯖꯦꯜ ꯊꯣꯏꯕꯤꯗ ꯌꯦꯡꯗꯨꯅ ꯂꯩ ꯑꯗꯨꯕꯨ ꯂꯤꯡꯖꯦꯜ ꯊꯣꯏꯕꯤ ꯃꯣꯏꯔꯥꯡ ꯂꯥꯛꯄꯒꯤ ꯍꯟꯖꯤꯟ ꯍꯟꯖꯤꯟ ꯍꯥꯏꯖꯕ ꯏꯇꯨꯛ ꯇꯨꯛꯊꯕ ꯃꯇꯧ ꯑꯗꯨꯗ ꯃꯥ ꯋꯥꯈꯜ ꯈꯟꯕꯁꯨ ꯂꯦꯞꯄ ꯅꯠꯇꯦ ꯑꯃꯨꯛꯁꯨ ꯈꯜꯂꯤ ꯏꯅꯧ ꯅꯧꯕ ꯋꯥꯈꯜ ꯑꯃꯨꯛ ꯃꯥꯅ ꯆꯠꯇꯕ ꯊꯣꯛꯂꯒꯗꯤ ꯃꯗꯨꯅ ꯍꯦꯟꯅ ꯃꯥꯕꯨ ꯃꯁꯛ ꯈꯪꯅꯔꯛꯄꯒꯤ ꯃꯔꯝ ꯑꯃ ꯑꯣꯏꯔꯛꯂꯕꯗꯤ ꯍꯥꯏꯅ ꯂꯤꯡꯖꯦꯜ ꯊꯣꯏꯕꯤ ꯍꯥꯏꯐꯝ ꯈꯪꯗ ꯄꯤꯔꯥꯡ ꯏꯍꯧꯏ ꯃꯈꯨꯠ ꯑꯅꯤꯗꯨ ꯍꯥꯏꯐꯝ ꯈꯪꯗ ꯁꯨꯔ ꯇꯛꯅꯗꯨꯅ ꯇꯨꯝꯄꯛ ꯂꯦꯞꯂꯤ ꯀꯦꯕꯁꯨ ꯄꯤꯔꯥꯡ ꯏꯍꯧꯅ ꯑꯃꯨꯛꯇꯪꯒ ꯑꯣꯏꯅ ꯍꯥꯏꯖꯒꯦ ꯈꯟ ꯃꯆꯤꯟꯗꯨ ꯀꯥꯡꯒꯦ ꯇꯧꯏ ꯑꯗꯨꯕꯨ ꯂꯤꯡꯖꯦꯜ ꯊꯣꯏꯕꯤ ꯃꯃꯤꯠꯇꯨ ꯑꯃꯨꯛꯇꯪ ꯀꯨꯞꯇꯨꯅ ꯃꯤꯠꯂꯨꯗ ꯄꯜꯂꯤꯕ ꯄꯤꯔꯥꯡ ꯑꯗꯨ ꯁꯤꯟꯊꯗꯨꯅ ꯍꯥꯏꯖꯔꯛꯏ ꯑꯩꯕꯨ ꯍꯟꯗꯛꯁꯤꯗꯒꯤ ꯑꯃꯨꯛ ꯍꯟꯅ ꯆꯤꯡꯁꯤꯟꯕꯤꯔꯅꯨ ꯍꯪꯆꯤꯠꯀꯤ ꯅꯨꯃꯤꯠ ꯑꯁꯤꯗꯒꯤ ꯑꯩꯒꯤ ꯃꯣꯏꯔꯥꯡ ꯃꯆꯥ ꯏꯕꯦꯝꯃ ꯑꯇꯣꯝꯕꯤꯒꯤ ꯃꯥꯏꯈꯣꯝ ꯄꯨꯟꯁꯤꯒꯤ ꯑꯣꯏꯅ ꯂꯧꯊꯣꯛꯆꯒꯅꯤ ꯃꯣꯏꯔꯥꯡ ꯂꯥꯛꯄꯅꯁꯨ ꯑꯩꯒꯤ ꯄꯥꯕ ꯂꯩꯔꯣꯏꯈ꯭ꯔꯕ ꯏꯃꯥꯒꯤ ꯃꯃꯥꯡ ꯑꯁꯤꯗ ꯋꯥꯁꯛꯄꯤꯔꯝꯃꯨ ꯍꯥꯏꯗꯣꯛꯈꯤꯕ ꯋꯥ ꯉꯥꯛꯀꯦ ꯍꯥꯏꯗꯨꯅ ꯃꯗꯨ ꯅꯠꯇ꯭ꯔꯕꯗꯤ ꯑꯩ ꯃꯣꯏꯔꯥꯡ ꯂꯥꯛꯄꯒꯤ ꯃꯇꯦꯡꯁꯤ ꯑꯩ ꯄꯥꯡꯕ ꯉꯝꯖꯔꯣꯏ ꯀꯦꯕ ꯃꯛꯂꯝꯕ ꯃꯥꯏꯊꯣꯡ ꯑꯗꯨ ꯈꯖꯤꯛ ꯃꯀꯥ ꯂꯥꯝꯕ ꯄꯤꯔꯥꯡ ꯁꯤꯟꯊꯕ ꯃꯈꯩ ꯍꯥꯏꯔꯛꯏ ꯀꯔꯤꯒꯤ ꯉꯥꯛꯇꯅꯤ ꯉꯥꯛꯀꯅꯤ ꯏꯄꯥ ꯋꯥꯁꯛꯈꯤ ꯅꯪꯒꯤ ꯄꯥꯕ ꯏꯃꯥꯒꯤ ꯃꯃꯥꯡꯗ ꯃꯔꯨ ꯑꯣꯏꯅ ꯏꯆꯥꯒꯤ ꯃꯃꯥꯡꯗ ꯏꯄꯥ ꯋꯥꯁꯛꯈꯤ ꯀꯦꯕ ꯃꯆꯤꯟꯗꯣ ꯊꯛ ꯊꯛ ꯅꯤꯛꯇꯨꯅ ꯋꯥꯁꯛꯇꯨꯅ ꯂꯤꯡꯖꯦꯜ ꯊꯣꯏꯕꯤꯗ ꯊꯥꯖꯕ ꯄꯤꯔꯤ ꯊꯃꯣꯏꯅꯗꯤ ꯇꯁꯦꯡꯅ ꯇꯧꯔꯔꯣꯏ ꯈꯟꯈ꯭ꯔꯕ ꯊꯕꯛꯅꯤ ꯑꯗꯨꯕु ꯃꯤꯑꯣꯏꯕꯒꯤ ꯃꯤꯅꯨꯡꯁꯤ ꯍꯥꯏꯕ ꯑꯁꯤꯅ ꯏꯕꯣꯍꯜ ꯂꯤꯡꯖꯦꯜ ꯊꯣꯏꯕꯤꯒꯤ ꯃꯄꯥ ꯃꯆꯥꯗ ꯌꯦꯠꯇꯨꯅ ꯂꯩꯈꯤꯕꯒꯤ ꯋꯥ ꯑꯗꯨ ꯑꯔꯣꯏꯕ ꯑꯣꯏꯅ ꯍꯤꯛꯇꯣꯛꯇ ꯌꯥꯔꯝꯂꯒꯦ ꯈꯟ ꯃꯄꯣꯛ ꯑꯁꯤꯒꯤ ꯑꯔꯣꯏꯕ ꯑꯣꯏꯅ ꯃꯣꯏꯔꯥꯡ ꯃꯆꯥ ꯏꯕꯦꯝꯃ ꯑꯇꯣꯝꯕꯤꯒꯤ ꯃꯥꯏꯈꯨꯝ ꯑꯗꯨ ꯃꯣꯏꯔꯥꯡꯒꯤ ꯌꯨꯝ ꯀꯣꯏꯕꯤ ꯌꯨꯝꯕꯨꯔꯦꯝꯕꯤ ꯑꯃꯅ ꯉꯁꯤꯁꯨ ꯃꯣꯏꯔꯥꯡꯒꯤ ꯃꯩꯗꯨ ꯂꯩꯃꯥꯏꯗ ꯍꯩꯊꯍꯟꯕ ꯄꯥꯝꯅ ꯉꯥꯛꯇꯨꯅ ꯃꯊꯥꯗ ꯀꯣꯟꯁꯤꯟꯈ꯭ꯔꯦ ꯑꯉꯣꯝ ꯁꯪꯂꯦꯟꯗ ꯎꯁꯣꯞ ꯄꯥꯡꯊꯣꯛꯄꯒꯤ ꯄꯥꯎꯖꯦꯜꯅ ꯂꯩꯕꯥꯛ ꯄꯨꯝꯕ ꯌꯦꯜꯂꯔꯦ ꯂꯥꯛꯄ ꯐꯝꯅꯥꯏꯕ ꯄꯨꯝꯕ ꯁꯦꯝ ꯁꯥꯈ꯭ꯔꯦ ꯂꯝꯇꯥꯒꯤ 22ꯅꯤ ꯄꯥꯟꯕ ꯅꯨꯃꯤꯠ ꯑꯁꯤꯒꯤꯗꯃꯛ ꯈꯪꯖꯗ ꯃꯄꯣꯛ ꯑꯁꯤꯒꯤ ꯀꯔꯝꯕ ꯅꯣꯡꯗꯝꯒꯤ ꯅꯨꯃꯤꯠ ꯑꯣꯏꯒꯗꯧꯕꯅꯣ ꯍꯥꯏꯕ ꯈꯪꯖꯗꯕ ꯃꯌꯥꯝ ꯑꯁꯤꯒꯤ ꯃꯔꯛꯇ ꯋꯥꯈꯜ ꯂꯩꯔꯦ ꯍꯥꯏꯔꯤꯕ ꯂꯩꯕꯥꯛ ꯅꯤꯡꯊꯧ ꯃꯥꯒꯤ ꯏꯃꯨꯡ ꯃꯅꯨꯡꯁꯨ ꯌꯥꯎꯔꯤ ꯈꯟꯖꯤꯜꯂꯨꯗꯦ ꯑꯗꯨꯒꯨꯝꯕ ꯂꯥꯂꯣꯡ ꯑꯃ ꯂꯩꯕꯥꯛ ꯄꯨꯝꯕꯕꯨ ꯀꯧꯁꯤꯟꯗꯨꯅ ꯃꯌꯥꯝ ꯄꯨꯝꯕꯒꯤ ꯃꯥꯌꯣꯛꯇ ꯑꯉꯣꯝꯅ ꯑꯣꯟꯁꯤꯟꯒꯅꯤ ꯍꯥꯏꯕꯗꯤ ꯊꯥꯖꯔꯨꯗꯕꯅꯤ ꯃꯄꯣꯛꯇ ꯌꯦꯛꯇꯨꯅ ꯂꯩꯈ꯭ꯔꯕꯅ ꯀꯔꯝꯅ ꯁꯦꯝꯗꯣꯛꯂꯨꯒꯅꯤ ꯑꯩꯒꯤ ꯃꯄꯣꯛꯀꯤ ꯃꯌꯦꯛ ꯑꯗꯨꯕꯨ ꯈꯪꯗ꯭ꯔꯤ ꯀꯔꯝꯕ ꯅꯣꯡꯗꯝꯅ ꯇꯝꯕꯅꯣ ꯑꯩꯒꯤ ꯃꯄꯣꯛ